ꯆꯠꯂꯤꯕ ꯇꯣꯔꯅꯥꯃꯦꯟ ꯑꯁꯤꯒꯤ ꯄ꯭ꯂꯦꯌꯔ ꯑꯣꯏꯅ ꯔꯅꯔꯁ ꯑꯞ ꯔꯦꯐ꯭ꯔꯤꯁ ꯑꯗꯨꯒ ꯃꯊꯪꯗ ꯆꯨꯝꯕ ꯁꯔꯃ ꯃꯅꯤ ꯑꯗꯨꯒ ꯏꯔꯣꯏ ꯂꯣꯏꯕꯗ ꯂꯦꯡꯕ ꯕꯣꯠ ꯑꯃꯗꯤ ꯋꯥꯔꯜ ꯀꯞ ꯇꯤꯚꯤꯗ ꯏꯀꯥꯏ ꯈꯨꯝꯅ ꯇꯃꯨꯡꯂꯥꯡꯗ ꯂꯦꯡꯁꯤꯟꯕꯤꯒ ꯗꯤꯔꯦꯛꯇꯔ ꯌꯨꯠ ꯂꯤꯛ ꯔꯥꯎꯟ ꯂꯣꯏꯈ꯭ꯔꯕ ꯑꯩꯈꯣꯏ ꯌꯦꯜꯂꯣ ꯃꯁꯗ ꯑꯩꯈꯣꯏ ꯌꯦꯜꯂꯣꯛꯆꯔꯤ ꯑꯗꯨꯒ ꯌꯧꯔꯛꯄ ꯉꯝꯖꯈꯤꯗꯦ ꯇꯤꯝ ꯑꯁꯤꯗ ꯆꯠꯁꯤꯟꯅꯕ Masih presiden ꯆꯠꯂꯤꯕ ꯇꯣꯔꯅꯥꯃꯦꯟ ꯑꯁꯤꯒꯤ ꯄ꯭ꯂꯦꯌꯔ ꯑꯣꯏꯅ ꯔꯅꯔꯁ ꯑꯞ ꯇꯥꯈ꯭ꯔꯕ ꯇꯤꯝ